ꯏꯆꯤꯟ ꯏꯅꯥꯎꯁꯤꯡ, ꯑꯩꯈꯣꯏꯒꯤ ꯉꯁꯤꯒꯤ ꯃꯣꯔꯅꯤꯡꯒꯤ ꯑꯣꯏꯕ, ꯍꯥꯏꯕꯗꯤ ꯄꯨꯡ 3 ꯇꯥꯗ꯭ꯔꯤꯉꯩꯒꯤ ꯃꯃꯥꯡꯗ 2ꯒ ꯃꯤꯅꯤꯠ 10-20 ꯆꯠꯂꯛꯄ ꯃꯇꯝꯗ ꯑꯩꯈꯣꯏꯒꯤ ꯁꯨꯒꯨꯅꯨ ꯊꯣꯡꯈꯣꯡ ꯍꯥꯏꯅ ꯈꯪꯅꯔꯤꯕ, ꯑꯩꯈꯣꯏꯒꯤ ꯀꯣꯗ ꯅꯝꯕꯔꯕꯨꯗꯤ ꯍꯥꯏꯖꯔꯔꯣꯏꯒꯦ, ꯑꯗꯨ ꯁꯤꯒꯤ ꯃꯐꯝꯁꯤꯒꯤ ꯍꯦꯛ ꯑꯩꯈꯣꯏꯅ ꯂꯩꯔꯤꯕ ꯕꯪꯀꯔꯁꯤꯒꯤ ꯍꯦꯛ ꯃꯃꯥꯡꯗ 81 ꯃꯣꯇꯣꯔ, ꯃꯣꯏ ꯀꯨꯀꯤ ꯃꯤꯂꯤꯇꯦꯟꯁꯤꯡꯅ ꯃꯣꯏꯒꯤ ꯊꯣꯡꯈꯣꯡꯗ ꯂꯩꯕ BSFꯀꯤ ꯃꯅꯤꯡꯗꯒꯤ ꯀꯥꯞꯄꯛꯄꯅꯤ꯫ BSF ꯃꯅꯤꯡꯗ ꯀꯥꯞꯄꯛꯄꯅꯦꯕ? BSF ꯃꯅꯤꯡꯁꯤꯗꯒꯤ, BSFꯅ ꯃꯃꯥꯡꯗ ꯂꯩꯔꯒ ꯃꯅꯤꯡꯗꯒꯤ ꯀꯥꯞꯍꯜꯂꯛꯑꯒ ꯁꯨꯃꯥꯏꯅ ꯑꯩꯈꯣꯏꯒꯤ ꯄꯣꯁ ꯍꯦꯛ ꯕꯪꯀꯔ ꯃꯃꯥꯡꯁꯦ ꯇꯥꯕꯗꯒꯤ ꯑꯃꯥꯡ ꯑꯇꯥ ꯁꯤꯒꯤ ꯆꯥꯡ ꯁꯣꯛꯑꯦꯀꯣ꯫ ꯑꯩꯈꯣꯏꯒꯤ ꯐꯤꯠ 4 ꯈꯤꯇꯪ ꯍꯦꯜꯂꯞ ꯑꯣꯏꯒꯅꯤ꯫ ꯑꯩꯈꯣꯏꯒꯤ ꯌꯨꯝꯕꯤ ꯃꯈꯣꯡ ꯑꯗꯒꯤ ꯂꯣꯏꯅ ꯁꯤ ꯄꯣꯠ ꯑꯃꯥꯡ ꯑꯇꯥ ꯂꯣꯏ ꯊꯣꯛꯑꯦ꯫ ꯑꯩꯈꯣꯏꯒꯤ ꯈꯨꯟ ꯉꯥꯛꯄ ꯏꯆꯤꯟ ꯏꯅꯥꯎꯁꯤꯡ, ꯑꯗꯒꯤ ꯑꯩꯈꯣꯏꯒꯤ ꯄꯨꯂꯤꯁ ꯀꯥꯡꯕꯨ, ꯑꯩꯈꯣꯏ ꯂꯩꯀꯥꯏꯒꯤꯗꯃꯛ ꯆꯣꯡꯊꯣꯛꯄꯤꯔꯛꯄ꯫ ꯑꯗꯨ ꯁꯤꯒꯤ ꯄꯣꯠꯁꯤꯅꯤ ꯑꯃꯥꯡ ꯑꯇꯥ ꯊꯣꯛꯏꯁꯦ꯫ ꯁꯤꯒꯤ ꯌꯨꯝꯁꯤꯃ ꯄꯨꯔꯥ ꯂꯣꯏꯔꯦ, ꯑꯗꯨꯒ ꯁꯤ ꯌꯨꯝꯁꯤꯁꯨ ꯂꯣꯏꯔꯦ꯫ ꯁꯤꯗ ꯂꯩꯕ ꯄꯣꯠꯁꯤꯅꯤꯀꯣ꯫ ꯑꯗꯣ ꯑꯩꯈꯣꯏ ꯉꯩꯁꯦ ꯍꯥꯏꯐꯦꯠ ꯌꯦꯡꯁꯤ꯫ ꯑꯩꯈꯣꯏꯒꯤ ꯏꯅꯥꯛꯇ ꯌꯥꯝ ꯇꯣꯏꯅ ꯇꯥꯕꯅꯤꯅ ꯑꯩꯈꯣꯏꯁꯦ ꯁꯦꯐ ꯑꯣꯏꯒꯗꯕ ꯃꯐꯝꯗ ꯊꯣꯛꯁꯤꯔꯥ ꯍꯥꯏꯅ ꯈꯟꯅꯕꯅꯤ꯫ ꯑꯗꯨꯕꯨ ꯑꯩꯈꯣꯏꯅ ꯍꯦꯛ ꯊꯣꯛꯂꯛꯄꯒ ꯅꯛꯅꯅ ꯑꯃꯨꯛꯀꯁꯨ ꯊꯥꯗꯔꯛꯑꯦ꯫ ꯁꯤꯅꯤ ꯉꯁꯤ ꯁꯨꯒꯨꯅꯨꯁꯤꯡꯗ, ꯁꯨꯒꯨꯅꯨꯒꯤ ꯄ꯭ꯔꯖꯥ ꯃꯤꯆꯝ ꯀꯩꯁꯨ ꯈꯪꯖꯗꯕꯁꯤꯡꯗ AR ꯀꯥꯡꯕꯨꯒ ꯃꯥꯟꯅꯔꯦꯔꯒ, CRP ꯀꯥꯡꯕꯨꯒ ꯃꯥꯟꯅꯔꯦꯔꯒ ꯁꯨꯃꯥꯏꯅ ꯑꯩꯈꯣꯏꯒꯤ ꯃꯤꯆꯝ ꯄ꯭ꯔꯖꯥꯗ ꯑꯣꯠꯄ ꯅꯩꯕ, ꯕꯣꯝ ꯀꯥꯞꯁꯤꯟꯕ, ꯅꯣꯡꯃꯩ ꯀꯥꯞꯁꯤꯟꯕ, ꯈꯪꯍꯟ ꯀꯤꯍꯟꯕ, ꯑꯗꯒꯤ ꯉꯔꯥꯡꯁꯨ ꯑꯩꯈꯣꯏꯒꯤ ꯏꯆꯤꯟ ꯏꯅꯥꯎꯁꯤꯡ ꯚꯣꯂꯨꯟꯇꯤꯌꯔ ꯑꯃ ꯂꯥꯛꯄ ꯃꯇꯝꯗ ꯃꯣꯏꯅ ꯁ꯭ꯅꯥꯏꯄꯔ ꯁꯤꯖꯤꯟꯅꯗꯨꯅ ꯀꯥꯞꯄ, ꯁꯤꯒꯨꯝꯕ ꯊꯧꯑꯣꯡꯁꯦ ꯑꯩꯈꯣꯏ ꯌꯥꯅꯤꯡꯗꯦ꯫ ꯑꯊꯨꯕ ꯃꯇꯝꯗ ꯑꯩꯈꯣꯏꯒꯤ ꯂꯩꯉꯥꯛꯅ ꯃꯤꯠꯌꯦꯡ ꯑꯃꯨꯛꯇꯪ ꯆꯪꯕꯤꯌꯨ ꯍꯥꯏꯗꯨꯅ ꯑꯩꯈꯣꯏꯒꯤ ꯁꯨꯒꯨꯅꯨꯒꯤ ꯃꯥꯏꯀꯩꯗꯒꯤ ꯐꯣꯡꯗꯣꯛꯆꯔꯤ꯫